ꯉꯁꯤ ꯅꯨꯃꯤꯗꯥꯡꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ, ꯆꯍꯤ 83 ꯁꯨꯔꯕ ꯑꯍꯜ ꯑꯃ ꯀꯣꯚꯤꯗ ꯚꯦꯛꯁꯤꯟ ꯀꯥꯞꯂꯨꯕꯗꯒꯤ ꯃꯤꯠ ꯅꯨꯡꯉꯥꯏꯇꯕꯒꯤ ꯑꯅꯥꯕ ꯐꯈ꯭ꯔꯦ ꯍꯥꯏꯔꯤ꯫ ꯀꯣꯚꯤꯗ ꯚꯦꯛꯁꯤꯟ ꯀꯥꯞꯂꯨꯕꯗꯒꯤ ꯆꯍꯤ 83 ꯔꯣꯝ ꯁꯨꯔꯕ ꯁꯨꯒꯅꯨꯗꯒꯤ ꯑꯍꯜ ꯑꯃ ꯍꯥꯟꯅ ꯃꯃꯤꯠ ꯑꯅꯥꯕ ꯂꯩꯔꯝꯕ ꯑꯗꯨ ꯐꯈ꯭ꯔꯦ ꯍꯥꯏꯅ ꯃꯤꯗꯤꯌꯥꯗ ꯐꯣꯡꯗꯣꯛꯄꯒ ꯂꯣꯏꯅꯅ ꯃꯤꯌꯥꯝꯅ ꯆꯤꯡꯅꯕ ꯂꯩꯇꯅ ꯀꯣꯚꯤꯗ ꯚꯦꯛꯁꯤꯟ ꯀꯥꯞꯊꯣꯛꯅꯕ ꯑꯄꯤꯜ ꯇꯧꯔꯛꯂꯤ꯫ ꯂꯤꯂꯣꯡ ꯁꯥꯟꯇꯤꯄꯨꯔꯗꯒꯤ ꯍꯧꯖꯤꯛꯅ ꯁꯨꯒꯅꯨꯗ ꯂꯩꯔꯕ ꯆꯍꯤ 83 ꯔꯣꯝ ꯁꯨꯔꯕ ꯄꯨꯈ꯭ꯔꯝꯕ ꯃꯪꯒꯤ ꯀꯧꯕ ꯑꯍꯜ ꯑꯃꯅ ꯉꯁꯤ ꯄꯥꯎꯃꯤꯁꯤꯡꯗ ꯍꯥꯏ, ꯀꯣꯚꯤꯗ ꯂꯥꯏꯆꯠ ꯉꯥꯛꯊꯣꯛꯅꯕ ꯍꯥꯏꯗꯨꯅ ꯃꯅꯤꯄꯨꯔ ꯂꯩꯉꯥꯛꯅ ꯂꯧꯈꯠꯄ ꯈꯣꯡꯊꯥꯡ ꯑꯣꯏꯅ ꯊꯥ ꯑꯁꯤꯒꯤ ꯍꯧꯈꯤꯕ ꯆꯩꯆꯠ 3ꯗ ꯚꯦꯛꯁꯤꯟ ꯀꯥꯞꯊꯣꯛꯈꯤ꯫ ꯚꯦꯛꯁꯤꯟ ꯀꯥꯞꯂꯨꯕ ꯑꯁꯤꯗꯒꯤ ꯍꯥꯟꯅꯗꯒꯤ ꯀꯨꯏꯅ ꯅꯥꯗꯨꯅ ꯂꯥꯛꯄ ꯃꯤꯠ ꯌꯦꯠꯀꯤ ꯃꯁꯦꯟ ꯃꯔꯥꯡ ꯎꯔꯝꯕꯒꯤ ꯑꯅꯥꯕ ꯑꯗꯨ ꯐꯈ꯭ꯔꯦ꯫ ꯃꯁꯤꯒꯤ ꯑꯅꯥꯕ ꯑꯁꯤ ꯆꯍꯤ ꯑꯃꯃꯨꯛ ꯐꯖꯤꯜꯂꯛꯂꯤ꯫ ꯃꯤꯠ ꯑꯣꯏꯗꯤ ꯍꯥꯟꯅꯗꯒꯤ ꯑꯗꯨꯃꯛ ꯅꯨꯡꯉꯥꯏꯕ ꯑꯣꯏ, ꯑꯗꯨꯕꯨ ꯍꯧꯖꯤꯛ ꯚꯦꯛꯁꯤꯟ ꯀꯥꯞꯂꯨꯕꯗꯒꯤ ꯌꯦꯠꯀ ꯑꯣꯏꯒ ꯆꯞ ꯃꯥꯟꯅꯅ ꯅꯨꯡꯉꯥꯏꯔꯦ꯫ ꯃꯤꯠ ꯅꯥꯕꯒꯤ ꯃꯇꯥꯡꯗ ꯉꯁꯤ ꯐꯥꯎꯕ ꯗꯣꯛꯇꯔꯒꯤ ꯍꯤꯗꯥꯛ ꯑꯃ ꯐꯥꯎꯕ ꯆꯥꯔꯛꯇ꯭ꯔꯤ꯫ ꯍꯥꯟꯅꯗꯤ ꯀꯣꯛꯁꯨ ꯈꯔ ꯈꯔ ꯉꯥꯎꯔꯤ ꯉꯥꯎꯔꯤ ꯇꯧꯔꯝꯕ ꯃꯔꯛ ꯃꯔꯛꯇ ꯌꯥꯎꯏ, ꯑꯗꯨꯕꯨ ꯚꯦꯛꯁꯤꯟ ꯑꯁꯤ ꯀꯥꯞꯂꯨꯕꯗꯒꯤ ꯉꯁꯤꯗꯤ ꯍꯛꯆꯥꯡꯒꯤ ꯑꯅꯥꯕ ꯄꯨꯝꯅꯃꯛ ꯐꯈ꯭ꯔꯦ꯫ ꯍꯤꯗꯥꯛ ꯑꯁꯤ ꯑꯩꯒꯤ ꯑꯣꯏꯅꯗꯤ ꯁꯤꯗ ꯍꯤꯗꯥꯛ ꯍꯥꯏꯕꯗꯨ ꯑꯣꯏꯔꯦ꯫ ꯃꯔꯝ ꯑꯗꯨꯅ ꯑꯩꯒꯤ ꯇꯤꯟꯅꯖꯔꯤꯕ ꯃꯤꯑꯣꯏꯁꯤꯡ ꯚꯦꯛꯁꯤꯟ ꯀꯥꯞꯊꯣꯛꯄꯤꯌꯨ ꯍꯥꯏꯅ ꯐꯥꯎꯕ ꯑꯩꯒꯤ ꯃꯥꯏꯀꯩꯗꯒꯤ ꯑꯄꯤꯜ ꯇꯧꯔꯤꯕꯅꯤ꯫ ꯍꯧꯖꯤꯛꯇꯤ ꯑꯩꯍꯥꯛ ꯀꯨꯏꯅ ꯁꯥꯡꯅ ꯄꯨꯟꯁꯤꯒꯗꯕ ꯃꯥꯜꯂꯦ ꯍꯥꯏꯅ ꯐꯥꯎꯕ ꯄꯥꯎꯃꯤꯁꯤꯡꯅ ꯐꯣꯡꯗꯣꯛꯈꯤ꯫ ꯃꯈꯥ ꯆꯠꯊꯔꯛꯄ ꯑꯣꯏꯅ ꯑꯇꯣꯞꯄ ꯄꯥꯎ ꯈꯔꯅ ꯑꯃꯨꯛ 839 ꯄꯣꯖꯤꯇꯤꯚ ꯑꯣꯏꯈꯤ, 12 ꯂꯩꯈꯤꯗꯦ, 634 ꯗꯤꯁꯆꯥꯔꯖ ꯇꯧꯈꯤ꯫ ꯄꯨꯡ 24ꯁꯤꯗ ꯃꯤꯑꯣꯏ 4,390 ꯀꯣꯚꯤꯗ-19 ꯇꯦꯁ ꯇꯧꯕꯗ ꯃꯤꯑꯣꯏ 839 ꯅꯧꯅ ꯀꯣꯚꯤꯗ-19 ꯄꯣꯖꯤꯇꯤꯚ ꯑꯣꯏꯔꯦ꯫ ꯄꯣꯖꯤꯇꯤꯚꯤꯇꯤ ꯔꯦꯠꯅ ꯆꯥꯗ 19.11 ꯑꯣꯏꯔꯦ꯫ ꯍꯦꯜꯊ ꯗꯤꯄꯥꯔꯠꯃꯦꯟꯠꯇꯒꯤ ꯐꯪꯕ ꯔꯤꯄꯣꯔꯠꯀꯤ ꯃꯇꯨꯡ ꯏꯟꯅ ꯍꯧꯈꯤꯕ ꯄꯨꯡ 24 ꯑꯁꯤꯗ ꯀꯣꯚꯤꯗ-19 ꯂꯥꯏꯆꯠꯅ ꯃꯔꯝ ꯑꯣꯏꯗꯨꯅ ꯃꯤꯑꯣꯏ 12 ꯂꯩꯈꯤꯗꯦ꯫ ꯃꯤꯑꯣꯏ 634ꯅ ꯂꯥꯏꯆꯠ ꯑꯁꯤꯗꯒꯤ ꯐꯗꯨꯅ ꯗꯤꯁꯆꯥꯔꯖ ꯇꯧꯈꯤ꯫ ꯅꯧꯅ ꯄꯣꯖꯤꯇꯤꯚ ꯑꯣꯏꯔꯛꯂꯕꯁꯤꯡ ꯑꯁꯤ ꯊꯥꯔꯒ ꯑꯄꯨꯟꯕ ꯀꯟꯐꯔꯝ ꯀꯦꯁ 75,180 ꯁꯨꯈ꯭ꯔꯦ ꯍꯥꯏꯅ ꯄꯥꯎ ꯑꯁꯤꯅꯁꯨ ꯐꯣꯡꯗꯣꯔꯛꯂꯤ꯫ ꯑꯇꯣꯞꯄ ꯄꯥꯎ ꯈꯔꯅ ꯑꯃꯨꯛ ꯃꯅꯤꯄꯨꯔ ꯌꯥꯎꯅ ꯁ꯭ꯇꯦꯠ 17ꯇ ꯂꯨꯄꯥ ꯀ꯭ꯔꯣꯔ 9,871ꯒꯤ ꯔꯦꯚꯤꯅ꯭ꯌꯨ ꯗꯤꯐꯤꯁꯤꯠ ꯒ꯭ꯔꯥꯟꯠ ꯁꯦꯟꯇꯔꯅ ꯔꯤꯂꯤꯁ ꯇꯧꯈ꯭ꯔꯦ꯫ ꯃꯤꯅꯤꯁꯇ꯭ꯔꯤ ꯑꯣꯐ ꯐꯥꯏꯅꯥꯟꯁꯀꯤ ꯗꯤꯄꯥꯔꯠꯃꯦꯟꯠ ꯑꯣꯐ ꯑꯦꯛꯁꯄꯦꯟꯗꯤꯆꯔꯅ ꯄꯣꯁ ꯗꯤꯚꯣꯂꯨꯁꯟ ꯔꯦꯚꯤꯅ꯭ꯌꯨ ꯗꯤꯐꯤꯁꯤꯠ, PDRD ꯒ꯭ꯔꯥꯟꯠꯀꯤ ꯃꯔꯤꯁꯨꯕ ꯏꯟꯁꯇꯣꯜꯃꯦꯟꯠ ꯂꯨꯄꯥ ꯀ꯭ꯔꯣꯔ 9,891 ꯃꯅꯤꯄꯨꯔ ꯌꯥꯎꯅ ꯁ꯭ꯇꯦꯠ 17ꯇ ꯉꯔꯥꯡ ꯌꯨꯝꯁꯀꯩꯁ ꯅꯨꯃꯤꯠꯇ ꯔꯤꯂꯤꯁ ꯇꯧꯈ꯭ꯔꯦ꯫ ꯆꯍꯤ ꯑꯁꯤꯒꯤ ꯐꯥꯏꯅꯥꯟꯁꯤꯌꯦꯜ ꯌꯔꯒꯤ ꯑꯣꯏꯅ ꯄꯨꯟꯅ ꯂꯨꯄꯥ ꯀ꯭ꯔꯣꯔ 39,484ꯒꯤ ꯒ꯭ꯔꯥꯟꯠ ꯊꯥꯗꯣꯛꯈ꯭ꯔꯦ ꯍꯥꯏꯅꯁꯨ ꯃꯤꯅꯤꯁꯇ꯭ꯔꯤ ꯑꯣꯐ ꯐꯥꯏꯅꯥꯟꯁꯀꯤ ꯃꯥꯏꯀꯩꯗꯒꯤ ꯐꯣꯡꯗꯣꯛꯈ꯭ꯔꯦ꯫ 15 ꯐꯥꯏꯅꯥꯟꯁ ꯀꯃꯤꯁꯟꯅ PDRD grant ꯊꯥꯗꯣꯛꯈꯤꯕ ꯁ꯭ꯇꯦꯠꯁꯤꯡ ꯑꯗꯨꯗꯤ ꯃꯅꯤꯄꯨꯔ, ꯃꯦꯘꯥꯂꯌꯥ, ꯃꯤꯖꯣꯔꯥꯝ, ꯅꯥꯒꯥꯂꯦꯟ, ꯇ꯭ꯔꯤꯄꯨꯔꯥ, ꯑꯁꯥꯝ, ꯁꯤꯛꯀꯤꯝ, ꯑꯔꯨꯅꯥꯆꯜ ꯄ꯭ꯔꯗꯦꯁ, ꯍꯔꯤꯌꯥꯅꯥ, ꯍꯤꯃꯥꯆꯜ ꯄ꯭ꯔꯗꯦꯁ, ꯀꯔꯅꯥꯇꯀꯥ, ꯀꯦꯔꯦꯂꯥ, ꯄꯟꯖꯥꯕ, ꯔꯥꯖꯁꯊꯥꯟ, ꯇꯥꯃꯤꯜ ꯅꯥꯗꯨ, ꯎꯠꯇꯔꯈꯥꯟ ꯑꯃꯗꯤ ꯋꯦꯁ ꯕꯦꯡꯒꯜꯅꯤ ꯍꯥꯏꯅꯁꯨ ꯄꯥꯎꯁꯤꯅ ꯃꯌꯦꯛ ꯁꯦꯡꯅ ꯄꯜꯂꯤ꯫ ꯑꯇꯣꯞꯄ ꯄꯥꯎ ꯑꯃꯅ, ꯏꯟꯗꯤꯌꯥꯒꯤ ꯏꯗꯨꯀꯦꯁꯟ ꯑꯃꯗꯤ ꯑꯦꯛꯁꯇꯔꯅꯦꯜ ꯑꯦꯐꯤꯌꯔꯁꯀꯤ ꯆꯥꯎꯈꯠ ꯈꯣꯡꯊꯥꯡꯗ ꯃꯄꯨꯡ ꯐꯥꯅ ꯊꯧꯗꯥꯡ ꯌꯥꯒꯅꯤ, ꯔꯟꯖꯟ꯫ ꯗꯣꯛꯇꯔ R.K. ꯔꯟꯖꯟꯅ ꯃꯍꯥꯛꯄꯨ Minister of State for External Affairs and Education ꯑꯣꯏꯅ ꯍꯥꯞꯄꯤꯔꯛꯄꯗ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯊꯥꯒꯠꯄ ꯐꯣꯡꯗꯣꯔꯛꯂꯤ, ꯂꯣꯏꯅꯅ ꯃꯅꯤꯄꯨꯔꯒꯤ ꯃꯤꯌꯥꯝꯁꯨ ꯏꯀꯥꯏ ꯈꯨꯝꯅꯕ ꯎꯠꯂꯛꯂꯤ꯫ ꯗꯣꯛꯇꯔ ꯔꯟꯖꯟꯅ ꯃꯅꯤꯄꯨꯔꯒꯤ ꯂꯣꯀꯦꯜ ꯅ꯭ꯌꯨꯁꯄꯦꯄꯔ ꯑꯃꯗ ꯃꯍꯥꯛꯀꯤ ꯑꯍꯥꯟꯕ ꯏꯟꯇꯔꯚ꯭ꯌꯨ ꯄꯤꯔꯗꯨꯅ ꯍꯥꯏ, ꯏꯟꯗꯤꯌꯥꯒꯤ ꯃꯅꯨꯡ ꯍꯟꯖꯤꯟꯕ ꯃꯐꯝ ꯑꯃꯗꯒꯤ ꯀꯥꯔꯛꯄ ꯃꯤꯑꯣꯏ ꯑꯃꯕꯨ NDA ꯂꯩꯉꯥꯛꯅ ꯃꯔꯨ ꯑꯣꯏꯅ ꯈꯟꯕꯤꯗꯨꯅ ꯀꯦꯕꯤꯅꯦꯠ ꯃꯤꯅꯤꯁꯇꯔꯒꯤ ꯇꯤꯝꯗ ꯌꯥꯎꯍꯟꯕꯤꯕ ꯑꯁꯤ ꯊꯥꯒꯠꯅꯤꯡꯉꯥꯏꯅꯤ꯫ ꯈꯨꯗꯤꯡꯃꯛ ꯑꯁꯤ ꯃꯅꯤꯄꯨꯔꯒꯤ ꯃꯤꯌꯥꯝꯅ ꯃꯤꯅꯨꯡꯁꯤ ꯑꯃꯗꯤ ꯊꯥꯖꯕꯒ ꯂꯣꯏꯅꯅ ꯑꯩꯍꯥꯛꯄꯨ ꯃꯤꯌꯥꯝꯒꯤ ꯃꯤꯍꯨꯠ ꯑꯣꯏꯅ ꯊꯥꯒꯠꯄꯤꯕꯗꯒꯤꯅꯤ꯫ ꯈꯨꯗꯤꯡꯃꯛ ꯑꯁꯤ ꯃꯅꯤꯄꯨꯔꯒꯤ ꯃꯤꯌꯥꯝꯒꯤ ꯃꯤꯅꯨꯡꯁꯤ ꯑꯃꯗꯤ ꯊꯥꯖꯕꯒ ꯂꯣꯏꯅꯅ ꯑꯩꯍꯥꯛꯄꯨ ꯃꯤꯌꯥꯝꯒꯤ ꯃꯤꯍꯨꯠ ꯑꯣꯏꯅ ꯊꯥꯒꯠꯄꯤꯕꯗꯒꯤꯅꯤ꯫ ꯏꯟꯗꯤꯌꯥꯒꯤ ꯑꯣꯏꯕ ꯏꯗꯨꯀꯦꯁꯟ ꯑꯃꯗꯤ ꯑꯦꯛꯁꯇꯔꯅꯦꯜ ꯑꯦꯐꯤꯌꯔꯁꯀꯤ ꯆꯥꯎꯈꯠ ꯈꯣꯡꯊꯥꯡꯗ ꯋꯥꯈꯜꯂꯣꯟ ꯄꯤꯅꯕꯒꯤ ꯊꯧꯗꯥꯡ ꯄꯤꯕꯤꯕꯒꯤꯗꯃꯛ ꯌꯥꯝꯅ ꯊꯥꯒꯠꯆꯔꯤ꯫ ꯊꯧꯗꯥꯡ ꯑꯁꯤꯃꯛ ꯃꯄꯨꯡ ꯐꯥꯍꯟꯅꯅꯕ ꯍꯣꯠꯅꯕꯗ ꯑꯉꯝꯕ ꯊꯧꯗꯥꯡ ꯌꯥꯒꯅꯤ꯫ ꯃꯍꯥꯛꯅ ꯍꯥꯏ, ꯀꯨꯝꯖꯥ ꯏꯪ 1973ꯗꯒꯤ ꯇꯤꯆꯤꯡ ꯄ꯭ꯔꯣꯐꯦꯁꯔꯗ ꯂꯩꯔꯛꯄ ꯑꯃꯗꯤ ꯀꯨꯝꯖꯥ ꯏꯪ 1984ꯗꯒꯤ ꯏꯗꯨꯀꯦꯁꯟ ꯑꯦꯗꯃꯤꯅꯤꯁꯇ꯭ꯔꯦꯁꯟꯗ ꯂꯩꯔꯛꯈꯤ꯫ ꯂꯣꯏꯅꯅ ꯏꯗꯨꯀꯦꯁꯟꯒꯤ ꯂꯝꯗ ꯐꯣꯡꯈꯤꯕ ꯄꯦꯄꯔꯁꯤꯡ ꯅꯩꯅꯔꯕ ꯃꯇꯨꯡꯗ ꯏꯟꯗꯤꯌꯥꯗ ꯂꯩꯔꯤꯕ ꯇꯤꯆꯤꯡꯒꯤ ꯃꯔꯝꯗ ꯋꯥꯈꯜꯂꯣꯟ ꯁꯤꯌꯔ ꯇꯧꯕ ꯉꯝꯒꯅꯤ ꯈꯟꯕꯗꯒꯤ ꯏꯗꯨꯀꯦꯁꯟꯒꯤ ꯀꯦꯕꯤꯅꯦꯠ ꯃꯤꯅꯤꯁꯇꯔꯒꯤ ꯊꯧꯗꯥꯡ ꯑꯁꯤ ꯄꯤꯕꯤꯕꯅꯤ ꯍꯥꯏꯅ ꯂꯧꯏ꯫ ꯄꯤꯕꯤꯔꯤꯕ ꯊꯧꯗꯥꯡ ꯑꯁꯤꯃꯛ ꯍꯔꯥꯎꯅ ꯂꯧꯖꯩ꯫ ꯑꯣꯖꯥꯒꯤ ꯂꯝꯗ ꯂꯩꯔꯤꯕ ꯈꯨꯗꯤꯡꯃꯛꯅ ꯑꯐꯕ ꯄꯥꯎꯇꯥꯛ ꯄꯤꯕꯤꯔꯒ ꯃꯄꯥꯡꯒꯜ ꯀꯟꯕ ꯂꯩꯕꯥꯛ ꯑꯃ ꯁꯦꯝꯕꯗ ꯃꯅꯤꯄꯨꯔꯅ ꯂꯧꯕ ꯌꯥꯕ ꯊꯧꯗꯥꯡ ꯑꯗꯨ ꯍꯥꯏꯕꯤꯔꯛꯀꯅꯤ ꯍꯥꯏꯕꯒꯤ ꯊꯥꯖꯕ ꯂꯩ꯫ ꯂꯣꯏꯅꯅ ꯑꯇꯣꯞꯄ ꯂꯝꯁꯤꯡꯗ ꯆꯠꯇꯨꯅ ꯄꯤꯁꯀꯤ ꯋꯥꯈꯜꯂꯣꯟ ꯁꯤꯌꯔ ꯇꯧꯈꯤ꯫ ꯌꯨꯝꯊꯪꯅꯕ ꯂꯩꯕꯥꯛꯁꯤꯡꯒꯤ ꯃꯇꯥꯡꯗ ꯑꯃꯗꯤ ꯉꯝꯈꯩꯒꯤ ꯃꯇꯥꯡꯗ ꯁ꯭ꯇꯗꯤ ꯇꯧꯕ ꯑꯁꯤꯒꯨꯝꯕ ꯔꯤꯄꯣꯔꯠ ꯃꯌꯥꯝ ꯑꯁꯤ ꯌꯦꯡꯂꯒ ꯑꯦꯛꯁꯇꯔꯅꯦꯜ ꯑꯦꯐꯤꯌꯔꯁꯀꯤ ꯊꯧꯗꯥꯡ ꯑꯁꯤ ꯁꯤꯟꯅꯕꯤꯕꯅꯤ꯫ ꯏꯟꯗꯤꯌꯥꯒꯤ PMꯒꯤ ꯌꯨꯝꯂꯣꯟꯅꯕ ꯂꯩꯕꯥꯛꯁꯤꯡꯒ ꯑꯐꯕ ꯃꯔꯤ ꯊꯝꯕꯒꯤ ꯋꯥꯈꯜꯂꯣꯟ ꯂꯩ꯫ ꯋꯥꯈꯜꯂꯣꯟ ꯑꯁꯤꯃꯛ ꯊꯕꯛ ꯑꯣꯏꯅ ꯑꯣꯟꯊꯣꯛꯅꯕ ꯍꯣꯠꯅꯕꯗ ꯑꯆꯧꯕ ꯔꯣꯜ ꯂꯧꯃꯤꯟꯅꯅꯕꯒꯤꯗꯃꯛ ꯍꯔꯥꯎꯅ ꯂꯧꯖꯩ꯫ ꯃꯤꯄꯨꯝ ꯈꯨꯗꯤꯡꯃꯛꯅ ꯑꯐꯕ ꯄꯥꯎꯇꯥꯛ ꯄꯤꯕꯤꯔꯒ ꯇꯨꯡꯒꯤ ꯍꯧꯔꯛꯂꯤꯕ ꯅꯍꯥꯁꯤꯡ ꯑꯃꯗꯤ ꯃꯅꯤꯄꯨꯔꯒꯤ ꯅꯍꯥꯔꯣꯜꯁꯤꯡꯅ ꯑꯐꯕ ꯃꯄꯥꯡꯒꯜ ꯀꯟꯕ ꯂꯩꯕꯥꯛ ꯑꯃ ꯊꯝꯅꯕ ꯍꯣꯠꯅꯕꯗ ꯃꯥꯏꯀꯩ ꯈꯨꯗꯤꯡꯃꯛꯇꯒꯤ ꯋꯥꯈꯜꯂꯣꯟ ꯄꯤꯕꯤꯒꯅꯤ ꯍꯥꯏꯕꯒꯤ ꯑꯥꯁꯥ ꯊꯝꯂꯤ ꯍꯥꯏꯅꯁꯨ ꯃꯍꯥꯛꯅ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯇꯦꯟꯇꯛ ꯇꯦꯟꯇꯛꯅ ꯃꯔꯨꯑꯣꯏꯕ ꯄꯥꯎ ꯈꯔ ꯊꯝꯖꯒꯦ꯫ ꯏꯀꯪ ꯊꯣꯛꯄꯒꯤ ꯑꯋꯥꯕ ꯌꯦꯡꯁꯤꯟꯕꯤꯅꯕ ꯑꯦꯝꯁꯅ ꯒꯣꯚꯔꯅꯔꯗ ꯃꯦꯃꯣꯔꯦꯟꯗꯝ ꯄꯤꯁꯤꯟꯈ꯭ꯔꯦ꯫ ꯃꯅꯤꯄꯨꯔꯗ ꯀꯣꯔꯣꯅꯥ ꯚꯥꯏꯔꯁꯀꯤ ꯑꯋꯥꯕ ꯃꯥꯌꯣꯛꯅꯔꯤꯉꯩ ꯇꯥꯟꯖꯥ ꯑꯁꯤꯗ ꯏꯀꯪꯒꯤ ꯑꯋꯥꯕ ꯑꯃꯨꯛ ꯃꯥꯌꯣꯛꯅꯔꯛꯂꯤꯕꯁꯤꯗꯒꯤ ꯀꯟꯅꯅꯕ ꯑꯊꯨꯕ ꯃꯇꯝꯗ ꯃꯅꯤꯄꯨꯔꯒꯤ ꯒꯣꯚꯔꯅꯔꯅ ꯈꯣꯡꯊꯥꯡꯁꯤꯡ ꯂꯧꯈꯠꯄꯤꯔꯛꯅꯕ ꯑꯄꯨꯟꯕ ꯏꯃꯥꯒꯤ ꯃꯆꯥꯁꯤꯡ ꯑꯦꯝꯁꯀꯤ ꯃꯥꯏꯀꯩꯗꯒꯤ ꯃꯅꯤꯄꯨꯔꯒꯤ ꯒꯣꯚꯔꯅꯔꯗ ꯃꯦꯃꯣꯔꯦꯟꯗꯝ ꯑꯃ ꯄꯤꯁꯤꯟꯗꯨꯅ ꯇꯛꯁꯤꯟꯈ꯭ꯔꯦ ꯍꯥꯏꯅꯁꯨ ꯄꯜꯂꯤ꯫ ꯁ꯭ꯇꯦꯠꯁꯤꯒꯤ ꯋꯥꯡꯃꯗ ꯊꯣꯛꯄ ꯇꯦꯟꯇꯛꯄ ꯄꯥꯎ ꯑꯃꯅ ꯃꯤꯈꯜꯒꯤ ꯃꯥꯡꯑꯣꯏꯅꯅ ꯎꯠꯇꯔꯈꯥꯟ ꯂꯩꯉꯥꯛꯅ ꯌꯨꯝꯊꯣꯡ ꯈꯨꯗꯤꯡꯗ ꯃꯩ ꯂꯦꯝꯅ ꯄꯤꯅꯕ ꯁ꯭ꯀꯤꯝ ꯍꯧꯗꯣꯛꯈ꯭ꯔꯦ꯫ ꯂꯥꯛꯀꯗꯧꯔꯤꯕ ꯀꯨꯝꯖꯥ ꯏꯪ 2022ꯒꯤ ꯑꯉꯟꯕ ꯁꯔꯨꯛꯇ ꯄꯥꯡꯊꯣꯛꯂꯕ ꯌꯥꯏ ꯍꯥꯏꯅ ꯄꯥꯅꯔꯤꯕ ꯂꯩꯕꯥꯛ ꯑꯁꯤꯒꯤ ꯁ꯭ꯇꯦꯠ ꯃꯉꯥꯒꯤ ꯖꯦꯅꯔꯦꯜ ꯏꯂꯦꯛꯁꯟꯒꯤ ꯃꯥꯡꯑꯣꯏꯅꯅ ꯎꯠꯇꯔꯈꯥꯟ ꯂꯩꯉꯥꯛꯅ ꯁ꯭ꯇꯦꯠ ꯑꯗꯨꯒꯤ ꯌꯨꯝꯊꯣꯡ ꯈꯨꯗꯤꯡꯒꯤ ꯊꯥ ꯑꯃꯗ ꯃꯩ ꯌꯨꯅꯤꯠ 100 ꯐꯥꯎꯕ ꯂꯦꯝꯅ ꯄꯤꯅꯕ ꯁ꯭ꯀꯤꯝ ꯍꯧꯗꯣꯛꯈ꯭ꯔꯦ ꯍꯥꯏꯅꯁꯨ ꯄꯥꯎ ꯑꯁꯤꯅ ꯐꯣꯡꯗꯣꯔꯛꯂꯤ꯫ ꯑꯇꯣꯞꯄ ꯄꯥꯎ ꯑꯃꯅ, ꯗꯣꯛꯇꯔ ꯃꯍꯦꯟꯗ꯭ꯔꯅ ꯂꯩꯈꯤꯗꯕꯗ CPIMꯅ ꯑꯋꯥꯕ ꯐꯣꯡꯗꯣꯔꯛꯂꯤ꯫ ꯃꯇꯝ ꯁꯥꯡꯅ ꯅꯥꯔꯝꯂꯕ ꯃꯇꯨꯡꯗ ꯗꯥꯛꯇꯔ ꯌꯨꯝꯅꯥꯝ ꯃꯍꯦꯟꯗ꯭ꯔꯅ ꯃꯁꯥꯒꯤ ꯆꯍꯤ 86 ꯁꯨꯔꯛꯄꯗ ꯔꯤꯝꯁ ꯏꯝꯐꯥꯜꯗ ꯉꯁꯤ ꯑꯌꯨꯛ ꯂꯩꯈꯤꯗ꯭ꯔꯦ꯫ ꯃꯍꯥꯛꯅ ꯂꯩꯈꯤꯗꯕꯗ CPIMꯅ ꯑꯋꯥꯕ ꯐꯣꯡꯗꯣꯔꯛꯂꯤ꯫ CPIMꯒꯤ ꯆꯦꯔꯣꯜ ꯑꯃꯅ ꯍꯥꯏ, ꯗꯣꯛꯇꯔ ꯃꯍꯦꯟꯗ꯭ꯔ ꯃꯍꯩꯔꯣꯏ ꯑꯣꯏꯔꯤꯉꯩꯗ ꯃꯍꯩꯔꯣꯏ ꯐꯦꯗꯔꯦꯁꯟ ꯑꯃꯗꯤ ꯑꯣꯜ ꯃꯅꯤꯄꯨꯔ ꯌꯨꯠ ꯂꯤꯒꯀꯤ ꯁ꯭ꯇꯦꯠꯀꯤ ꯊꯧꯄꯨꯕ ꯃꯤꯁꯛ ꯑꯣꯏꯔꯝꯕꯇ ꯅꯠꯇꯅ, ꯀꯨꯝꯖꯥ ꯏꯪ 1973ꯗ ꯏꯁ ꯖꯔꯃꯅꯤꯒꯤ ꯏꯁ ꯕꯔꯂꯤꯟꯗ For Anti-Imperialist Solidarity, Peace and Friendship ꯍꯥꯏꯕ ꯈꯣꯜꯂꯥꯎꯒꯤ ꯃꯈꯥꯗ ꯄꯥꯡꯊꯣꯛꯈꯤꯕ 10ꯁꯨꯕ World Festival of Youth and Student ꯏꯟꯗꯤꯌꯥꯒꯤ ꯃꯤꯍꯨꯠ ꯑꯃ ꯑꯣꯏꯅ ꯁꯔꯨꯛ ꯌꯥꯔꯨꯏ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯑꯃꯁꯨꯡ ꯂꯣꯏꯁꯤꯜꯂꯛꯄ ꯑꯣꯏꯅ ꯌꯥꯝꯅ ꯊꯥꯖꯅꯤꯡꯉꯥꯏ ꯑꯣꯏꯕ ꯃꯐꯝꯗꯒꯤ ꯐꯪꯕ ꯄꯥꯎ ꯑꯃꯅ ꯃꯅꯤꯄꯨꯔꯗ ꯊꯣꯛꯄ ꯊꯧꯗꯣꯛ ꯑꯃꯅꯤ꯫ ꯇꯃꯦꯡꯂꯣꯡꯒꯤ ꯖꯒꯥ ꯑꯃꯗ ꯇꯥꯏꯒꯔꯅ ꯑꯦꯇꯦꯛ ꯇꯧꯕꯗꯒꯤ ꯁꯟ ꯑꯍꯨꯝ ꯁꯤꯈ꯭ꯔꯦ ꯍꯥꯏꯔꯤ꯫ ꯑꯃꯁꯨꯡ ꯊꯣꯛꯂꯤꯕ ꯊꯧꯗꯣꯛ ꯑꯁꯤ ꯆꯍꯤꯁꯤꯒꯤ ꯑꯣꯏꯅ ꯏꯍꯥꯟ ꯍꯥꯟꯕ ꯑꯣꯏꯅ ꯊꯣꯛꯄꯅꯦꯁꯨ ꯍꯥꯏꯔꯤ꯫ ꯑꯗꯨꯒ ꯍꯥꯏꯔꯤꯕ ꯂꯣꯀꯦꯜ ꯔꯦꯁꯤꯗꯦꯟꯁꯤꯗ ꯂꯩꯕ ꯗꯤꯆꯝꯕꯧ ꯄꯥꯎꯃꯩ ꯍꯥꯏꯔꯤꯕ ꯃꯤꯑꯣꯏ ꯑꯁꯤꯅ ꯍꯥꯏꯕꯒꯤ ꯃꯇꯨꯡ ꯏꯟꯅ, ꯃꯅꯤꯄꯨꯔꯒꯤ ꯍꯤꯜ ꯗꯤꯁꯇ꯭ꯔꯤꯛ ꯑꯃ ꯑꯣꯏꯔꯤꯕ ꯀꯨꯏꯂꯣꯡ ꯄꯥꯔꯠ 2ꯒꯤ ꯚꯤꯂꯦꯖ ꯑꯃꯗ ꯍꯥꯏꯔꯤꯕ ꯇꯥꯏꯒꯔ ꯑꯁꯤꯅ ꯁꯟꯁꯤꯡꯁꯤꯗ ꯍꯥꯏꯔꯤꯕ ꯐꯣꯔꯦꯁ ꯑꯁꯤꯗ ꯑꯦꯇꯦꯛ ꯇꯧꯔꯛꯄꯅꯦ ꯍꯥꯏꯔꯤ꯫ ꯑꯗꯨꯒ ꯃꯐꯝ ꯁ꯭ꯄꯣꯠ ꯑꯗꯨꯃꯛꯇꯗ ꯁꯟ ꯑꯍꯨꯝꯗꯤ ꯁꯤꯈꯤꯕꯅꯦꯁꯨ ꯍꯥꯏꯔꯤ꯫ ꯍꯟꯗꯛ ꯆꯍꯤꯒꯤꯗꯤ ꯑꯁꯤꯒꯨꯝꯕ ꯊꯧꯗꯣꯛ ꯑꯁꯤ ꯑꯍꯥꯟꯕ ꯑꯣꯏꯅ ꯊꯣꯛꯄꯅꯤ ꯍꯥꯏꯔꯤ꯫ ꯑꯗꯨꯒ ꯁꯤꯒ ꯃꯥꯟꯅꯅ ꯃꯃꯥꯡ ꯆꯍꯤꯗꯁꯨ ꯐꯣꯔꯦꯁꯇ ꯀꯦꯇꯜ ꯃꯔꯤ ꯍꯥꯠꯈꯤꯕꯒꯤ ꯏꯟꯁꯤꯗꯦꯟꯠꯁ ꯂꯩꯈ꯭ꯔꯦ ꯍꯥꯏꯅꯁꯨ ꯔꯤꯄꯣꯔꯠ ꯇꯧꯔꯤ꯫ ꯑꯃꯁꯨꯡ ꯀꯩꯗꯨꯅ ꯍꯥꯠꯈ꯭ꯔꯕ, ꯁꯤꯈ꯭ꯔꯕ ꯁꯟ ꯑꯍꯨꯝꯁꯤꯡ ꯑꯗꯨ ꯂꯣꯀꯦꯜ ꯔꯦꯁꯤꯗꯦꯟꯠ ꯅꯝꯁꯤꯕꯧ ꯄꯥꯃꯩ, ꯁ꯭ꯋꯤꯄꯤꯡꯕꯧ ꯑꯕꯣꯟꯃꯥꯏ ꯑꯃꯁꯨꯡ ꯖꯩꯂꯥꯛꯂꯤꯌꯨꯗ ꯕꯤꯂꯣꯡ ꯇꯧꯕꯅꯤ ꯍꯥꯏꯅꯁꯨ ꯄꯥꯟꯃꯩꯅ ꯃꯈꯥ ꯇꯥꯅ ꯐꯣꯡꯗꯣꯔꯛꯏ ꯍꯥꯏꯅꯁꯨ ꯄꯥꯎꯁꯤꯅ ꯃꯈꯥ ꯇꯥꯔꯤ꯫ ꯑꯃꯁꯨꯡ ꯍꯥꯏꯔꯤꯕ ꯖꯒꯥ ꯑꯁꯤ ꯇꯃꯦꯡꯂꯣꯡ ꯗꯤꯁꯇ꯭ꯔꯤꯛꯀꯤ ꯇꯃꯩ ꯁꯕ ꯗꯤꯕꯤꯖꯟ ꯀꯨꯏꯂꯣꯡ ꯄꯥꯔꯠ 2 ꯚꯤꯂꯦꯖꯇ ꯆꯥꯎꯔꯥꯛꯅ ꯍꯥꯎꯁꯍꯣꯜ 37 ꯂꯩ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯗꯨꯒ ꯃꯌꯥꯝ, ꯍꯧꯖꯤꯛꯀꯤ ꯑꯣꯏꯅꯗꯤ ꯃꯇꯥꯡ ꯑꯁꯤꯗ ꯂꯣꯏꯁꯤꯟꯖꯔꯒꯦ꯫ ꯑꯗꯨꯒ ꯄꯥꯊꯣꯛꯆꯈꯤꯕꯗ ꯁꯣꯏꯈꯤꯕ ꯂꯥꯟꯈꯤꯕ ꯌꯥꯎꯔꯁꯨ ꯉꯥꯛꯄꯤꯒꯅꯤ꯫ ꯑꯅꯧꯕ ꯏ-ꯄꯥꯎꯁꯤꯡ ꯂꯩꯔꯒꯗꯤ ꯑꯞꯗꯦꯠ ꯄꯤꯖꯔꯛꯀꯦ꯫ ꯃꯌꯥꯝ ꯉꯥꯏꯃꯤꯟꯅꯁꯤ ꯍꯥꯏꯅ ꯆꯦꯅꯦꯜ ꯑꯁꯤꯒꯤ ꯃꯥꯏꯀꯩꯗꯒꯤ ꯔꯤꯀ꯭ꯋꯦꯁ ꯇꯧꯖꯔꯤ꯫ And thank you.